ꯑꯩꯈꯣꯏꯁꯦ ꯑꯩꯈꯣꯏ ꯃꯩꯇꯩ ꯄꯥꯉꯜꯒꯤ ꯂꯨꯍꯣꯡꯕꯒꯤ ꯑꯩꯈꯣꯏꯒꯤ ꯅꯣꯡꯃ ꯋꯥꯠꯂꯤꯉꯩꯒꯤ ꯊꯧꯔꯝꯗꯣ ꯂꯥꯛꯄꯅꯦꯕꯀꯣ ꯑꯍꯥꯟꯕ ꯑꯣꯏꯗꯣꯏꯅꯤ ꯑꯩꯈꯣꯏꯒꯤ ꯂꯨꯍꯣꯡꯕꯕꯨꯗꯤ ꯑꯃꯅꯤꯕꯨꯗꯤ ꯆꯠꯆꯔꯦ ꯑꯗꯨ ꯑꯣꯏꯇꯥꯔꯁꯨ ꯅꯣꯡꯃ ꯋꯥꯠꯂꯤꯉꯩꯒꯤ ꯊꯧꯔꯝ ꯁꯨꯃꯥꯏꯅ ꯇꯧꯔꯤꯁꯦ ꯀꯌꯥ ꯃꯆꯥ ꯍꯥꯏꯅꯗꯤ ꯍꯥꯏꯅꯩ ꯍꯥꯏ ꯑꯍꯥꯟꯕ ꯑꯣꯏꯅ ꯂꯥꯛꯆꯕꯅꯦꯕꯀꯣ ꯃꯁꯤꯗ ꯌꯥꯝ ꯅꯣꯛꯅꯤꯡꯕ ꯏꯟꯁꯤꯗꯦꯟ ꯈꯔ ꯊꯣꯛꯑꯦ ꯃꯌꯥꯝ ꯑꯗꯣ ꯄꯨꯟꯅ ꯌꯦꯡꯃꯤꯟꯅꯁꯦ ꯈꯔꯁꯨ ꯆꯣꯞꯄꯦ ꯈꯪꯗꯕꯩꯀꯣ ꯆꯣꯞꯄꯗ ꯀꯃꯥꯏꯅ ꯆꯣꯞꯄꯅꯣ ꯃꯌꯥꯝ ꯄꯨꯟꯅ ꯌꯦꯡꯃꯤꯟꯅꯁꯦ ꯚꯤꯗꯤꯑꯣꯁꯤꯗ ꯅꯨꯃꯤꯗꯥꯡꯒꯤꯁꯦ ꯁꯨꯃꯥꯏꯅ ꯇꯧꯋꯦ ꯍꯌꯦꯡꯁꯦ ꯂꯨꯍꯣꯡꯕꯅꯦꯕ ꯂꯨꯍꯣꯡꯕꯒꯤ ꯒꯌꯥ ꯀꯧꯋꯦꯕ ꯉꯁꯤꯁꯦ ꯒꯌꯥꯒꯤ ꯅꯨꯃꯤꯠꯁꯤꯗ ꯒꯩꯅꯥꯒꯤ ꯒꯣꯏꯅꯥ ꯍꯥꯏꯒꯦꯀꯣ ꯑꯩꯈꯣꯏ ꯀꯩꯅꯣ ꯒꯣꯏꯅꯥ ꯀꯧꯋꯤ ꯄꯥꯡꯒꯟꯅ ꯒꯣꯏꯅꯥꯒꯤ ꯃꯃꯥꯟꯅꯕꯤ ꯑꯗꯨꯒ ꯃꯥꯒꯤ ꯃꯔꯤ ꯃꯇꯥꯁꯤꯡꯁꯤ ꯅꯨꯃꯤꯗꯥꯡꯁꯤꯗ ꯆꯥꯛ ꯆꯥꯒꯅꯤ ꯑꯗꯨꯒ ꯑꯌꯨꯛꯇꯅ ꯃꯦꯟ ꯄ꯭ꯔꯣꯒ꯭ꯔꯥꯝ ꯑꯣꯏꯒꯗꯣꯏꯅꯤ ꯑꯗꯣ ꯍꯧꯖꯤꯛꯀꯤ ꯆꯠꯅꯕꯤꯁꯤ ꯅꯨꯃꯤꯗꯥꯡꯁꯤꯗꯁꯨ ꯑꯌꯨꯛꯇ ꯌꯥꯎꯕ ꯃꯤꯁꯤꯡꯗꯣ ꯑꯌꯥꯝꯕꯅ ꯑꯗꯨꯝ ꯌꯥꯎꯅꯔꯦ ꯑꯗꯨꯅꯤ ꯂꯩꯔꯤꯁꯦ ꯑꯗꯣ ꯈ꯭ꯋꯥꯏꯗꯒꯤ ꯐꯖꯕꯁꯤ ꯀꯩꯅꯣ ꯍꯥꯏ ꯀꯥꯟꯗ ꯅꯨꯃꯤꯗꯥꯡꯁꯤꯗꯗꯤ ꯁꯥꯒꯤ ꯃꯅꯨꯡꯁꯥ ꯍꯥꯏꯕꯗꯣ ꯃꯅꯨꯡꯁꯥꯁꯤꯅꯦꯕ ꯆꯥꯒꯗꯣꯏꯁꯤ ꯌꯥꯝ ꯅꯪꯅ ꯑꯩꯈꯣꯏꯒꯤ ꯀꯤꯡ ꯈꯥꯟꯅ ꯇꯧꯕꯗꯣ ꯅꯤꯡꯅ ꯑꯗꯨꯒꯤ ꯇꯥꯏꯞꯇ ꯑꯩꯈꯣꯏ ꯇꯧꯒꯗꯕꯅꯤ ꯃꯅꯨꯡꯁꯥꯅꯤ ꯆꯥꯗꯣꯏꯁꯦ ꯄ꯭ꯔꯣꯒ꯭ꯔꯥꯝ ꯑꯗꯨꯒ ꯉꯁꯤꯒꯤ ꯄ꯭ꯔꯣꯒ꯭ꯔꯥꯝꯁꯤ ꯑꯩꯈꯣꯏꯒꯤ ꯅꯨꯃꯤꯗꯥꯡ ꯆꯥꯛ ꯏꯁꯤꯡ ꯂꯣꯏꯔꯕ ꯃꯇꯨꯡꯗ ꯑꯩꯈꯣꯏꯒꯤ ꯃꯔꯤꯐꯠ ꯄ꯭ꯔꯣꯒ꯭ꯔꯥꯝ ꯂꯩꯒꯅꯤ ꯃꯔꯤꯐꯠ ꯄ꯭ꯔꯣꯒ꯭ꯔꯥꯝꯁꯦ ꯑꯌꯥꯝꯕꯅ ꯁꯤꯟꯅꯩ ꯍꯧꯖꯤꯛꯀꯥꯟꯗꯤ ꯁꯤꯟꯅꯗꯕꯁꯨ ꯌꯥꯎꯏ ꯑꯗꯣ ꯑꯩꯈꯣꯏꯒꯤꯗꯤ ꯏꯁꯄꯤꯁꯦꯜ ꯑꯣꯏꯅ ꯃꯔꯤꯐꯠ ꯄ꯭ꯔꯣꯒ꯭ꯔꯥꯝ ꯁꯤꯜꯂꯅꯤ ꯃꯔꯤꯐꯠ ꯇꯧꯒꯅꯤ ꯍꯣꯔꯦꯟ ꯄꯨꯡ ꯕꯥꯔꯣ ꯐꯥꯎ ꯇꯧꯒꯗꯣꯏꯅꯤ ꯇꯣꯉꯥꯟ ꯇꯣꯉꯥꯟꯕ ꯂꯝꯗꯒꯤ ꯑꯩꯈꯣꯏꯅ ꯅꯦꯛꯀꯗꯣꯏꯅꯤ ꯃꯤꯁꯦ ꯑꯗꯨꯃꯥꯏꯅ ꯇꯧꯒꯅꯤ ꯕꯣꯔ ꯂꯥꯛꯄꯁꯨ ꯌꯥꯎꯏ ꯑꯗꯣ ꯋꯥꯂꯤꯃꯥ ꯍꯥꯏꯕ ꯑꯃ ꯂꯩ ꯋꯥꯂꯤꯃꯥ ꯑꯁꯤꯗꯗꯤ ꯂꯥꯛꯅꯗꯦ ꯋꯥꯂꯤꯃꯥ ꯅꯠꯇꯕ ꯑꯩꯈꯣꯏꯒꯤ ꯂꯨꯍꯣꯡꯕ ꯃꯈꯜ ꯑꯃ ꯂꯩ ꯑꯗꯨꯒꯤꯗꯗꯤ ꯆꯥꯛ ꯆꯥꯔ ꯃꯇꯨꯡꯗ ꯕꯣꯔꯒꯤ ꯃꯃꯥꯟꯅꯕꯁꯤꯡꯒ ꯄꯨꯟꯅ ꯀꯩꯅꯥ ꯃꯌꯨꯝꯗ ꯂꯥꯛꯏ ꯑꯗꯣ ꯉꯁꯤꯒꯤ ꯑꯩꯈꯣꯏꯒꯤ ꯃꯐꯝꯁꯤꯗꯗꯤ ꯂꯥꯛꯑꯔꯣꯏ ꯃꯔꯝꯗꯤ ꯑꯩꯈꯣꯏ ꯋꯥꯂꯤꯃꯥ ꯇꯧꯕꯅꯤ ꯆꯥꯛ ꯂꯥꯛꯄꯤꯔꯣ ꯑꯩ ꯆꯥꯛ ꯂꯥꯛꯑꯦ ꯈꯨꯠꯁꯦ ꯁꯨꯃꯥꯏꯅ ꯍꯥꯝꯒꯦꯕꯀꯣ ꯄꯨꯂꯞ ꯑꯣꯏꯅ ꯁꯥꯏꯗ ꯊꯥꯔ ꯍꯥꯝꯗꯦꯕ ꯑꯣꯀꯦ ꯌꯥꯏ ꯑꯩ ꯐꯤꯔ ꯆꯥꯛ ꯆꯥꯗ꯭ꯔꯤꯗ ꯁꯤꯗ ꯆꯥꯛ ꯆꯥꯔꯅꯤ ꯆꯥꯛ ꯆꯔꯥ ꯋꯥꯟꯕ ꯇꯥꯏꯞꯇ ꯆꯥꯅꯤꯁꯦ ꯌꯥꯅꯤꯡꯗꯦ ꯁ꯭ꯇꯔꯣꯡꯂꯤ ꯀꯟꯗꯦꯝ ꯍꯧꯖꯤꯛꯀꯤꯗ गैस हो जाए जने आप बोलो बिस्मिल्लाहिर्रहमानिर्रहीम वकुल मिंगा ꯆꯥꯛ ꯆꯥꯕ ꯍꯣꯏ ꯑꯗꯨꯝ ꯂꯧꯔꯒ ꯑꯗꯣ ꯍꯥꯏꯗꯤ ꯆꯥꯕ ꯌꯥꯔꯦ बिस्मिल्लाहिर्रहमानिर्रहीम ꯍꯧꯕ ꯌꯥꯔꯦ ꯏꯁꯥꯁꯦ ꯑꯗꯨꯗꯤ ꯂꯥꯝꯃꯦ ꯂꯥꯛꯑꯝꯕ ꯆꯪꯊꯣꯛꯑꯅꯤ ꯑꯥꯗ ꯇꯧꯔꯤꯁꯦ ꯑꯩꯈꯣꯏ ꯈꯨꯠ ꯑꯃꯨꯛ ꯍꯥꯝꯃꯤꯅꯦꯕꯀꯣ ꯉꯁꯥꯏ ꯆꯥꯛ ꯆꯥꯔꯝꯗꯥꯏꯗꯁꯨ ꯈꯨꯠ ꯍꯥꯝꯃꯦ ꯑꯗꯨꯒ ꯂꯣꯏꯔꯛꯄꯗꯁꯨ ꯈꯨꯠ ꯍꯥꯝꯃꯒ ꯇꯩꯊꯣꯛꯅ ꯐꯗꯤ ꯑꯃ ꯄꯤꯔꯤꯁꯦ ꯁꯥꯔꯚꯤꯁꯁꯦ ꯑꯗꯨꯝ ꯐꯝ ꯑꯗꯨꯝ ꯂꯣꯏꯁꯜꯂꯦꯕ ꯌꯥꯝ ꯐꯖꯩ ꯍꯥꯏꯇꯥꯔꯦ ꯁꯥꯔꯚꯤꯁꯁꯦ ꯑꯗꯨꯝ ꯐꯝ ꯑꯗꯨꯝ ꯂꯣꯏꯁꯟꯈ꯭ꯔꯦꯅꯦ ꯍꯥꯏꯕꯗ ꯈꯨꯠ ꯍꯥꯝꯕꯗ ꯍꯧꯔꯒ ꯆꯥꯕ ꯐꯥꯎ ꯐꯝꯃꯒ ꯑꯩ ꯊꯥꯡꯇꯣꯛꯇꯧ ꯃꯥꯜꯂꯦ ꯑꯩ ꯃꯣꯏ ꯐꯗꯤ ꯀꯩꯅꯣ ꯇꯧꯔꯛꯄꯗꯣ ꯇꯩꯊꯣꯛꯅ ꯄꯤꯔꯛꯄꯗꯣ ꯑꯩꯗꯤ ꯆꯤꯡꯕꯗꯅ ꯅꯨꯄꯥꯗ ꯅꯣꯛꯂꯛꯏꯌꯦ ꯅꯣꯛꯂꯛꯏꯌꯦꯀꯣ ꯌꯥꯝꯅ ꯆꯥꯔꯦ ꯍꯥꯏꯌꯣ 이마이 남게 해 봐서네 ꯆꯥꯔꯣ 이제 잡주 남래 먹게 아무 방도 더 먹네 마이 ꯑꯩꯒꯤ ꯃꯃꯥꯟꯅꯕꯤ ꯅꯠꯇꯦ 그나 와는 비신데 그나 mama는 비신고 싸지 그래야지 चलो cái này phát sóng bố anh chị đi ra xuống ăn không được à vậy hồi đó tôi sẽ là dạ dạ đấy rồi lại này nấu sẽ léo gì
โอเซ่ไก่หนาจัง Ada di kusang katong niyo mo. Bro, ay success siya dole bro, mam bro. Mam de. Ano di siya? Miyam yam. Hayeng luhong mani habam matamda smaina pergi sak sila punya sami ni. Kaya so wae luhong basna luhong nasi gini ni luhong ba nung wal ngai ni masna kaya masa haina haine ya haide ni. Hauze jik sare sina pergi nupi singgu ba koi kaina mama na bising ngam. Si Eka itu. Asal kan dah Hawaii jam depan tu. Ah, jadi tu aku dia Hawaii jam. Hawaii the. May kay may iluan na. Iya. Hawaii saya. Siya, yo pa zaman na ito. Yo pa zaman tika lang. Kaya. Apa masih? Apa kan? Ibu mah di longin nangwin. Mati kata. Ibu suruh lang siya lo kaya Ada dia. Kari naman itong music. Damn it. Ya lo sih. Video record na Atau sama udah je kayak gini apa? sama udah je matasa ini nih matasa hari sih sama udah oke Ani waktu itu dulu ya nanti dia. saya kata gitara nih Sama kali ingat lo kalau kita. Nungsinungon gitu mari falite Video sih lah tang jaga, saya mau sih tang apa sih kayak gini orang hangi wali. Aduh kan bro ya ini bro. mainan kita oh tangge Lagi cuma main thala di hito hangi ya ngak nih tuh moi bukan ya bro video na kok ta na go silakan kok ta ni kayo no Ado na inay je light che mai buai je mai ke ne mai kwa je mai ke ne ko no ko je video do dim hai kayo ni so lu bai ka do na ri fai khang ni chahi ji na ai transfer su jo de bitao hita ka pra bane Dah kau kau beli. bro प्यार भी तौरी तो सी हाउरो ये सी हाउल का निसी ya pi ni khang ro hita ka pi ni chin din je la ka pi ni Lang wei susu yang keren dong wei. hita ngan no phalo ne Bro ako yung sama ni pwede ka tang sila mi doon. Domba ngomai nam lagi tu. Aduh mana? Saksi. Silai. ang mundo नहीं से ब्यूटी याव इने भाई वो से माई से स्मूथ हो दिसे मोने Saya mau cuci. नते नंग कैमरा से ने Kamera ada. सेंग भाई तो सो होई ब्रने मैं तो फसाई दा lawai ka tang we Lawai ketang wei wali. लवाई तांग से Hai gue. भाई सलमान खान आमिर खान लोई लवाई तांग भाई أين خلي حبيبي أين خلي وليني أين كنت تسبي جند نزيدا حتى عند زوفا كنت
ꯆꯥꯎꯅ ꯀꯃꯦꯟ ꯇꯧꯕꯤꯔꯝꯕ ꯍꯥꯏꯕ ꯇꯥꯔꯦ ꯅꯣꯡꯃ ꯈꯛꯇꯗ ꯏꯁꯩꯁꯤ ꯃꯌꯦꯛ ꯄꯤꯔꯒ ꯑꯩꯅ ꯃꯌꯦꯛꯁꯤ ꯄꯤꯖꯔꯒ ꯏꯌꯥꯝꯕꯁꯤꯅ ꯈꯨꯗꯛꯇ ꯁꯨꯔ ꯄꯥꯜꯂꯒ ꯅꯣꯡꯉꯥꯜꯂꯀꯥꯟꯗ ꯄ꯭ꯔꯖꯦꯟ ꯇꯧꯈꯤꯕ ꯑꯗꯨꯒꯨꯝꯕ ꯌꯥꯝꯅ ꯑꯇꯥꯡꯕ ꯌꯥꯝ ꯇꯦꯂꯦꯟꯇꯦꯠ ꯑꯣꯏꯕ ꯃꯤꯁꯛ ꯑꯃꯅꯤ ꯃꯥꯒꯤ ꯈꯣꯟꯖꯦꯜꯁꯦ ꯑꯗꯨꯛꯀꯤ ꯃꯇꯤꯛ ꯐꯖꯕꯀꯣ ꯑꯗꯨꯅ ꯑꯩꯈꯣꯏ ꯃꯌꯥꯝ ꯏꯃꯥ ꯏꯟꯗꯣꯟ ꯃꯌꯥꯝ ꯏꯆꯟ ꯏꯆꯦ ꯃꯌꯥꯝ ꯑꯩꯈꯣꯏꯒꯤ ꯂꯥꯛꯄꯤꯔꯤꯕ ꯃꯔꯨꯞ ꯃꯄꯥꯡ ꯃꯌꯥꯝ ꯄꯨꯝꯅꯃꯛ ꯑꯩꯈꯣꯏ ꯍꯧꯖꯤꯛ ꯂꯩꯔꯤꯕ ꯆꯤꯌꯥꯔ ꯄꯨꯝꯅꯃꯛꯁꯤ ꯂꯣꯏꯅ ꯑꯦꯀꯣꯃꯣꯗꯦꯠ ꯇꯧꯈ꯭ꯔꯦ ꯑꯗꯣ ꯃꯈꯥ ꯇꯥꯅ ꯏꯃꯨꯡ ꯃꯅꯨꯡ ꯃꯌꯥꯝꯁꯤꯗ ꯑꯩꯈꯣꯏ ꯂꯣꯏꯅꯃꯛ ꯐꯝꯕ ꯌꯥꯅꯕꯒꯤꯗꯃꯛꯇ ꯑꯩꯈꯣꯏ ꯁꯦꯝ ꯁꯥꯔꯤ ꯑꯗꯨꯅ ꯃꯌꯥꯝ ꯂꯣꯏꯅ ꯆꯦꯛꯁꯤꯟꯕꯤꯔꯒ ꯑꯩꯈꯣꯏ ꯃꯅꯤꯄꯨꯔꯁꯤ ꯇꯥꯕꯤꯌꯨ ꯑꯗꯨꯒ ꯍꯥꯏꯕꯗꯨꯅꯤ ꯃꯌꯥꯝꯗ ꯊꯝꯖꯔꯤꯕꯁꯦ من الشيطان الرجيم بسم الله الرحمن الرحيم والضحى والضحى والليل إذا سجى ما ودعك ربك وما قلى وللآخرة خير لك من الأولى ولسوف bangi mai ra cậu ngâm lời rồi nắng iwari ning sing cất đi ai con ꯑꯩꯈꯣꯏ ꯃꯅꯨꯡꯁꯤꯗ ꯑꯩꯈꯣꯏ ꯊꯝꯈꯤꯕ ꯏꯁꯩ ꯁꯛꯄꯗꯣ ꯃꯔꯤꯐꯠ ꯍꯥꯏꯕ ꯁꯥꯍꯧꯔꯤ ꯑꯗꯨꯒ ꯑꯩꯈꯣꯏꯗꯤ ꯂꯥꯏ ꯍꯌꯦꯡꯉꯅ ꯂꯥꯛꯑꯒ ꯁꯣꯝ ꯅꯥꯀꯟꯗꯁꯨ ꯑꯩꯈꯣꯏ ꯀꯩꯅ ꯐꯣꯇꯣ ꯅꯝꯕ ꯃꯌꯥꯝ ꯇꯧꯕꯗꯣ ꯈꯣꯠꯄꯗ ꯇꯧꯔꯤꯕ ꯑꯗꯣ ꯚꯤꯗꯤꯑꯣꯁꯦ ꯑꯩ ꯃꯇꯥꯡ ꯑꯁꯤ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯤ ꯍꯌꯦꯡꯗꯤ ꯐꯨꯜ ꯋꯦꯗꯤꯡꯒꯤ ꯚꯤꯗꯤꯑꯣ ꯊꯥꯒꯠꯂꯛꯄ ꯌꯥꯕ꯭ꯔꯥ ꯌꯦꯡꯒꯦꯕꯀꯣ ꯃꯌꯥꯝ ꯄꯨꯟꯅ ꯃꯊꯪꯒꯤ ꯚꯤꯗꯤꯑꯣꯗ ꯑꯃꯨꯛ ꯊꯦꯡꯅꯁꯤ ꯆꯠꯈꯤꯔꯣꯏ ꯚꯤꯗꯤꯑꯣꯒꯤ ꯕꯥꯏ ꯕꯥꯏ ꯍꯥꯏꯕꯅꯦ ꯃꯌꯥꯝꯅ ꯁꯤꯗ ꯉꯁꯥꯏ ꯂꯋꯥꯏꯒꯤꯗ ꯆꯤꯔꯥꯏꯒꯤꯗꯣ ꯍꯥꯞꯀꯅꯨꯀꯣ ꯑꯗꯨꯝꯗꯤ ꯌꯥꯎꯔꯁꯤ ꯑꯩ ꯅꯨꯄꯤ ꯊꯤꯔꯤ ꯀꯩꯗꯧꯔꯒꯦ ꯑꯩ ꯅꯨꯄꯤ ꯊꯤꯔꯣ ꯅꯨꯄꯤ ꯐꯪꯅꯤ ꯀꯩꯗꯧꯒꯦ ꯅꯪꯒꯤ ꯍꯦꯟꯁꯝ ꯑꯣꯟꯅ ꯐꯦꯁꯅꯤ ꯑꯗꯨꯝ ꯐꯪꯅꯤ ꯀꯩꯗꯧꯔꯒꯦ ꯂꯋꯥꯏ ꯇꯥꯡꯕꯩꯅ